Thank you. ꯑꯩ ꯌꯦꯡꯕꯤꯔꯤꯕ ꯚꯤꯌꯨꯋꯔ ꯈꯨꯗꯤꯡꯃꯛꯀꯣ, ꯉꯁꯤ ꯂꯨꯍꯣꯡꯕꯒꯤ ꯁꯦꯠ ꯑꯃꯒꯤ ꯄ꯭ꯔꯥꯏꯁꯁꯤꯡ ꯑꯃꯨꯛꯇꯪ ꯈꯪꯃꯤꯟꯅꯁꯦꯕꯀꯣ꯫ ꯍꯟꯗꯛꯀꯤꯁꯤꯁꯨ ꯅꯍꯥꯟꯃꯨꯛꯀꯤꯗꯨꯗꯒꯤ ꯑꯃꯨꯛ ꯑꯅꯧꯕ ꯗꯤꯖꯥꯏꯟ ꯑꯃꯈꯛ ꯑꯣꯏꯔꯛꯀꯗꯣꯏꯅꯤꯀꯣ꯫ ꯑꯗꯨ ꯁꯤꯒꯤꯁꯦ ꯏꯇꯥꯎ, ꯁꯤ ꯄ꯭ꯔꯥꯏꯁ ꯀꯃꯥꯏ ꯀꯃꯥꯏꯅ ꯂꯩꯒꯗꯣꯏꯅꯣ, ꯀꯃꯥꯏꯅ ꯇꯧꯕꯅꯣ ꯁꯤꯒꯤ ꯗꯕꯜ ꯕꯦꯗꯁꯦ ꯍꯥꯏꯇꯥꯔꯦꯅꯦ? ꯍꯣꯏ, ꯑꯍꯥꯟꯕꯃꯛꯇ ꯖꯒꯣꯏ ꯅꯣꯡ ꯏꯃꯥꯕꯨ ꯌꯦꯡꯕꯤꯔꯤꯕ ꯚꯤꯌꯨꯋꯔ ꯈꯨꯗꯤꯡꯃꯛꯄꯨ ꯑꯩꯅ ꯍꯥꯏꯅꯤꯡꯉꯥꯏ ꯂꯩꯇꯅ ꯊꯥꯒꯠꯆꯔꯤꯀꯣ꯫ ꯑꯗꯨꯒ ꯃꯁꯤꯒꯤ ꯕꯦꯗꯀꯤ ꯗꯤꯖꯥꯏꯟꯁꯤꯅ ꯑꯣꯚꯦꯜ ꯗꯤꯖꯥꯏꯟꯅꯦꯕꯀꯣ, ꯈꯤꯇꯪ ꯄꯣꯟꯇꯛ ꯇꯥꯕꯅꯦ꯫ ꯑꯗꯨꯒ ꯃꯃꯥꯡꯒꯤꯗꯨꯅ ꯏꯁꯇ꯭ꯔꯦꯠ ꯗꯤꯖꯥꯏꯟꯅꯦ꯫ ꯁꯤꯁꯤꯅ ꯑꯃꯨꯛ ꯈꯨꯠ ꯆꯪꯕ ꯍꯦꯟꯕꯅꯤꯅ ꯃꯃꯜꯁꯦ ꯁꯤꯅ 5.5ꯅꯤ, ꯁꯣꯝꯒꯤꯁꯤꯅ ꯐꯤꯠ 4ꯅꯦꯕꯀꯣ꯫ ꯑꯗꯨꯒ ꯁꯤ ꯃꯃꯜꯅ 55 ꯂꯩꯕꯅꯦ꯫ ꯎꯕꯨꯗꯤ ꯎꯅꯤꯡꯊꯧ ꯑꯣꯏꯗꯣꯏꯅꯦ꯫ 55 ꯀꯣ? 55ꯅꯦꯅ ꯍꯥꯏ ꯃꯌꯥꯝ ꯀꯣ꯫ ꯁꯤ ꯄꯥꯛꯄ ꯆꯥꯎꯕ ꯀꯌꯥꯝ, ꯀꯃꯥꯏꯅ ꯑꯃꯨꯛꯇꯪꯒ ꯍꯟꯕꯤꯌꯨ꯫ ꯁꯤꯁꯤꯅ 5.5ꯅꯦ, ꯑꯗꯨꯒ ꯑꯁꯣꯝꯒꯤꯁꯤꯅ ꯐꯨꯠ 4ꯅꯦ꯫ 5.5ꯁꯦ ꯐꯣꯜꯗꯤꯡ ꯑꯣꯏꯔꯦ, ꯐꯨꯠ 4ꯁꯨ ꯐꯣꯜꯗꯤꯡ ꯑꯣꯏꯔꯝꯗꯧꯗꯤ ꯃꯥꯜꯂꯦ꯫ ꯁꯨꯃꯥꯏꯅ ꯍꯥꯏꯕꯤꯕꯅꯤꯀꯣ ꯃꯌꯥꯝ꯫ ꯑꯗꯨꯅ ꯃꯌꯥꯝ ꯑꯗꯨꯝ ꯌꯦꯡꯕꯤꯔꯣꯀꯣ꯫ ꯁꯤꯒꯤ ꯀꯟꯗꯤꯁꯟꯁꯤꯅꯤ ꯍꯧꯖꯤꯛ ꯍꯧꯖꯤꯛ ꯐꯣꯜꯗꯤꯡ ꯊꯥꯕꯤꯌꯣ ꯍꯥꯏꯕꯁꯨ ꯌꯥꯎꯋꯦꯕꯀꯣ꯫ ꯃꯌꯥꯝꯅ ꯁꯤꯁꯦ ꯀꯔꯝꯕ ꯃꯈꯜꯒꯤ ꯎꯁꯦ ꯆꯞ ꯃꯥꯟꯅꯒꯗꯣꯏꯔꯣ? ꯎꯁꯦ ꯎꯅꯤꯡꯊꯧꯅꯦ ꯏꯇꯥꯎ꯫ ꯎꯅꯤꯡꯊꯧꯅꯦꯕꯀꯣ꯫ ꯎꯅꯤꯡꯊꯧꯅꯦꯅ ꯍꯥꯏꯕꯤꯌꯨꯀꯣ꯫ ꯑꯗꯨ ꯑꯁꯣꯝꯗ ꯑꯃꯨꯛ ꯆꯪꯁꯤꯜꯂꯁꯦꯕꯀꯣ꯫ ꯁꯤꯒꯤꯁꯤꯅ ꯄ꯭ꯔꯥꯏꯁ ꯀꯃꯥꯏꯅ ꯂꯩꯒꯗꯣꯏꯅꯣ? ꯁꯤꯅ 5 ꯍꯥꯏꯕꯤꯅꯦ꯫ ꯁꯤꯁꯨ ꯎꯅꯤꯡꯊꯧꯅꯦ꯫ ꯁꯤꯅ ꯊꯣꯡꯁꯦ ꯈꯤꯇꯪ ꯀꯣꯟꯕꯅꯤꯅ ꯂꯨꯄꯥ 51,000ꯒꯨꯝꯕꯗꯤ ꯂꯩꯌꯦ꯫ ꯑꯗꯨꯝ ꯈꯔ ꯁꯦꯠ ꯑꯣꯏ ꯂꯧꯔꯒꯗꯤ ꯑꯗꯨꯝ ꯈꯔ ꯌꯦꯡꯊꯣꯛ ꯌꯦꯡꯁꯤꯟꯁꯨ ꯑꯗꯨꯝ ꯈꯔ ꯑꯗꯨꯝ ꯇꯧꯔꯅꯤ꯫ ꯌꯦꯡꯊꯣꯛ ꯌꯦꯡꯁꯤꯟ ꯇꯧꯒꯅꯦꯅ ꯍꯥꯏꯕꯤꯕꯅꯤ ꯃꯥꯅ ꯍꯥꯏꯔꯤꯕ ꯁꯤꯒꯤ ꯄꯣꯠꯁꯦ꯫ ꯎꯄꯨꯅꯤꯀꯣ꯫ ꯃꯃꯥꯏ ꯃꯅꯨꯡꯁꯦ ꯗꯤꯁꯇꯦꯝꯄꯔ ꯀꯩꯅꯣ ꯇꯩꯔꯕꯅꯦꯕꯀꯣ꯫ ꯑꯃꯨꯛꯇꯪ ꯔꯪꯅ ꯌꯦꯡꯁꯤꯀꯣ꯫ ꯂꯣꯏ ꯅꯞꯁꯜꯂꯤꯌꯦ꯫ ꯁꯣ ꯔꯪ ꯉꯁꯥꯏ ꯇꯩꯕꯅꯦꯕꯀꯣ꯫ ꯁꯣꯁꯦ ꯅꯞꯁꯜꯂ ꯂꯩꯈ꯭ꯔꯦ꯫ ꯑꯃꯨꯛꯇꯪ ꯍꯥꯡꯕꯤꯌꯨ꯫ ꯁꯨꯃꯥꯏꯅ ꯃꯅꯨꯡꯁꯦ ꯁꯤ ꯐꯤꯕꯝ ꯂꯩꯒꯗꯕꯅꯤ꯫ ꯁꯣꯁꯦ, ꯁꯤ ꯁꯣꯁꯦ ꯔꯪ, ꯑꯩꯈꯣꯏ ꯔꯪ ꯇꯩꯁꯟꯕꯗꯣ, ꯑꯗꯨꯅ ꯔꯪꯅ ꯅꯞꯁꯜꯂꯤꯅꯦꯕꯀꯣ꯫ ꯄ꯭ꯂꯥꯁꯀꯨꯝꯕ ꯑꯃ ꯄꯥꯏꯔ ꯄꯣꯛ ꯂꯧ ꯂꯩꯈꯥꯏꯔꯒ꯫ ꯑꯗꯨ ꯁꯨꯃꯥꯏꯅ ꯍꯣꯏ, ꯌꯥꯔꯅꯤ꯫ ꯂꯩꯌꯦꯀꯣ ꯃꯌꯥꯝ꯫ ꯃꯅꯨꯡꯒꯤꯁꯨ ꯌꯦꯡꯉꯒꯦꯕꯀꯣ꯫ ꯃꯅꯨꯡꯒꯤꯁꯦ ꯁꯣꯝꯅ ꯐꯤ ꯌꯥꯟꯕ ꯑꯣꯏꯔꯕ? ꯗꯤꯁꯇꯦꯝꯄꯔ ꯂꯣꯏ ꯇꯩꯕ ꯂꯣꯏꯔꯕꯣ ꯁꯤꯕꯣ? ꯂꯣꯏꯔꯦ꯫ ꯗꯤꯁꯇꯦꯝꯄꯔ ꯀꯩꯀꯥ ꯂꯣꯏ ꯇꯩꯕ ꯂꯣꯏꯔꯕ ꯄꯣꯠꯅꯤ ꯁꯦ꯫ ꯑꯣꯀꯦ꯫ ꯍꯌꯦꯡ ꯃꯊꯪ ꯂꯧꯒꯗꯕꯅꯦꯕꯀꯣ꯫ ꯃꯈꯥꯒꯤꯗꯣ ꯑꯃꯨꯛꯇꯪ ꯌꯦꯡꯁꯤꯀꯣ꯫ ꯃꯈꯥꯁꯦ ꯌꯦꯡꯁꯤ꯫ ꯁꯤꯅ ꯃꯈꯥ ꯁꯔꯨꯛ ꯑꯣꯏꯗꯣꯏꯅꯦ꯫ ꯗ꯭ꯔꯋꯥꯁ ꯑꯅꯤ ꯑꯣꯏꯔꯛꯑꯅꯤꯀꯣ꯫ ꯗ꯭ꯔꯋꯥꯁꯁꯦ ꯆꯦꯅꯦꯜ ꯂꯣꯏ ꯄꯥꯜꯂꯦ ꯑꯩꯒꯤꯗꯤ꯫ ꯁꯤꯒꯤ ꯄꯣꯠꯁꯤꯅ ꯍꯧꯖꯤꯛ ꯂꯩꯔꯤꯕ ꯄꯣꯠꯁꯦ, ꯁꯤꯁꯦ ꯄꯥꯛꯄ ꯆꯥꯎꯕꯁꯦ ꯀꯌꯥ, ꯀꯃꯥꯏꯅ ꯇꯧ? ꯄꯥꯛꯄꯕꯨꯗꯤ ꯁꯤꯁꯦ ꯐꯨꯠ 7 ꯄꯥꯛꯑꯦ, ꯑꯗꯨꯒ ꯃꯅꯨꯡ ꯁꯤꯒꯤ ꯎꯄꯨꯁꯤꯒꯤ ꯃꯅꯨꯡ ꯂꯨꯕꯅ ꯏꯟꯆꯤ 20 ꯂꯨꯔꯦ꯫ ꯑꯗꯨꯒ ꯍꯥꯠꯁꯤꯅ ꯐꯨꯠ 7ꯇꯒꯤ ꯈꯤꯇꯪ ꯏꯟꯆꯤ 1-2ꯒꯨꯝꯕꯗꯤ ꯇꯥꯔꯝꯗꯧꯗꯤ ꯃꯥꯜꯂꯦ꯫ ꯁꯨꯃꯥꯏꯅ ꯍꯥꯏꯕꯤꯕꯅꯤꯀꯣ ꯃꯌꯥꯝ, ꯉꯁꯤꯁꯦ ꯈꯤꯇꯪ ꯅꯨꯃꯤꯗꯥꯡꯁꯨ ꯑꯣꯏꯈꯤꯕꯒ ꯈꯤꯇꯪꯈꯛ ꯑꯩꯈꯣꯏꯒꯤ ꯃꯌꯦꯛ ꯁꯦꯡꯗꯕ ꯈꯤꯇꯪ ꯌꯥꯎꯔꯒꯁꯨ ꯃꯌꯥꯝ ꯉꯥꯛꯄꯤꯅꯕꯒꯤꯗꯃꯛꯇ ꯍꯥꯏꯖꯒꯦ꯫ ꯄꯣꯠꯁꯦ ꯄꯨꯈꯤꯗꯧꯕ ꯂꯩꯔꯕ ꯄꯣꯠ ꯑꯣꯏꯕꯅꯤꯅ ꯑꯩꯈꯣꯏꯅ ꯊꯥꯒꯠꯇꯕ ꯌꯥꯗꯕꯒꯤ ꯊꯥꯒꯠꯆꯕꯅꯤ꯫ ꯁꯤꯅ ꯃꯃꯤꯡ ꯑꯃꯨꯛꯇꯪ ꯍꯥꯏꯕꯤꯌꯨ꯫ ꯁꯤꯅ ꯀꯣꯜ ꯂꯤꯛꯀꯤ ꯎꯄꯨꯅꯤ, ꯁꯣꯕꯣꯛꯁꯅꯦ, ꯄ꯭ꯂꯦꯟ ꯗꯤꯖꯥꯏꯟꯅꯦ꯫ ꯑꯗꯨꯒ ꯁꯤꯁꯤꯅ ꯃꯃꯜꯁꯦ 39 ꯂꯩꯕꯅꯦ꯫ 39 ꯂꯩ ꯍꯥꯏꯀꯣ꯫ ꯑꯗꯨꯝ ꯏꯇꯥꯎ ꯃꯈꯥꯒꯤꯗꯣ ꯑꯃꯨꯛꯇꯪ ꯌꯦꯡꯖꯒꯦ꯫ ꯁꯣꯝꯅ ꯀꯣꯔꯐꯨ ꯅꯨꯡ ꯍꯥꯞꯄꯁꯨ ꯌꯥꯔꯦ꯫ ꯁꯣꯝꯗ ꯍꯥꯞꯄꯁꯨ ꯌꯥꯏ, ꯀꯣꯔꯐꯨ ꯑꯗꯨꯝ ꯏꯆꯟ ꯆꯜꯂꯕꯅꯦ꯫ ꯁꯤꯅ ꯗ꯭ꯔꯣꯋꯥꯁ ꯑꯃ ꯑꯣꯏꯕ꯫ ꯑꯣꯀꯦ, ꯁꯨꯃꯥꯏꯅ ꯍꯥꯏꯕꯤꯕꯅꯦ꯫ ꯑꯗꯣ ꯎꯁꯦ ꯍꯦꯛ ꯍꯦꯛ ꯚꯤꯌꯨꯋꯔ ꯈꯨꯗꯤꯡꯃꯛꯅꯁꯨ ꯍꯪꯉꯤꯕ ꯄꯣꯠꯁꯦ, ꯑꯩꯈꯣꯏ ꯎꯁꯦ ꯀꯪꯗꯕꯒꯤ ꯀꯩ ꯀꯩ ꯀꯝꯄ꯭ꯂꯦꯟꯗꯤ ꯀꯃꯥꯏꯅ ꯇꯧꯕꯤ, ꯀꯃꯥꯏꯅ ꯇꯧꯏ, ꯁꯤꯁꯨ ꯈꯤꯇꯪ ꯍꯥꯏꯕꯤꯌꯨ꯫ ꯁꯤꯒꯤ ꯃꯐꯝꯁꯤꯗ ꯂꯩꯕꯗꯨꯗꯤ ꯂꯣꯏ ꯎꯁꯦ ꯀꯪꯉꯕ꯭ꯔꯥ, ꯀꯃꯥꯏꯅ ꯇꯧꯕꯅꯣ? ꯎꯁꯦ ꯑꯌꯥꯝꯕꯅ ꯑꯩꯗꯤ ꯑꯆꯣꯠꯄꯁꯦ ꯁꯨꯗꯦꯕꯀꯣ꯫ ꯎꯁꯦ ꯀꯪꯉꯤꯈꯩ ꯑꯌꯥꯝꯕꯅ ꯀꯝꯄ꯭ꯂꯦꯟꯗꯤ ꯆꯥꯔꯣꯏꯌꯦ꯫ ꯌꯥꯔꯤꯈꯩ ꯎ ꯑꯀꯪꯕꯅ ꯁꯨꯏꯅ ꯍꯥꯏꯕꯅꯤ ꯏꯇꯥꯎꯅ ꯍꯥꯏꯕꯤꯕ ꯄꯣꯠꯁꯦ꯫ ꯑꯗꯨ ꯁꯤꯒꯤꯁꯦ, ꯁꯤꯒꯤ ꯄꯣꯠꯁꯦ ꯀꯃꯥꯏꯅ ꯇꯧꯕꯅꯣ? ꯁꯤꯅ ꯁꯥꯏꯠ ꯕꯣꯛꯁꯅꯦ, ꯀꯥꯡꯊꯣꯟ ꯁꯦꯠꯁꯤꯃ ꯂꯧꯕꯒꯤ, ꯄꯣꯠ ꯁꯦꯠꯁꯤꯃ ꯂꯧꯕꯒꯤ ꯑꯩꯅ ꯁꯥꯏꯠ ꯕꯣꯛꯁ ꯑꯃ ꯍꯥꯞꯄꯅꯦꯕꯀꯣ꯫ ꯁꯦꯠ ꯐꯥꯗ꯭ꯔꯒꯗꯤ ꯑꯩꯁꯨ ꯍꯥꯞꯇꯦꯕꯀꯣ꯫ ꯁꯦꯠ ꯐꯥꯔꯒꯗꯤ? ꯁꯦꯠ ꯐꯥꯔꯒꯗꯤ ꯑꯩꯅ ꯁꯥꯏꯠ ꯕꯣꯛꯁ ꯑꯃ ꯍꯥꯞꯄꯅꯦ꯫ ꯑꯗꯣ ꯁꯦꯠꯁꯤꯗꯅꯦ, ꯌꯥꯝ ꯇꯣꯏꯅꯁꯨ ꯍꯪꯕꯤꯔꯤꯁꯦ, ꯁꯦꯠꯁꯤꯗ ꯂꯨꯄꯥ ꯀꯌꯥꯅꯣ ꯁꯤꯒꯤꯁꯦ? ꯄꯨꯂꯞ ꯑꯝꯇ ꯍꯥꯏꯕꯤꯌꯨ ꯑꯝꯇ꯫ ꯁꯤꯒꯤ ꯁꯦꯠꯁꯤꯗꯗꯤ 180 ꯃꯌꯥ ꯂꯩꯔꯝꯗꯧ ꯃꯥꯜꯂꯦ꯫ 180ꯃꯨꯛꯀꯤ ꯀꯔꯝꯕ ꯎ ꯃꯈꯜꯗ ꯑꯃ? ꯁꯤ ꯎꯅꯤꯡꯊꯧ ꯑꯣꯏꯕꯅꯤ꯫ ꯎꯅꯤꯡꯊꯧꯗꯅꯤꯀꯣ ꯍꯥꯏ꯫ ꯁꯤꯒꯤ ꯗꯥꯏꯅꯤꯡ ꯇꯦꯕꯜꯁꯤ ꯀꯃꯥꯏꯅ ꯇꯧꯕꯅꯣ ꯑꯝꯇꯪ ꯍꯥꯏꯕꯤꯌꯨ꯫ ꯆꯤꯌꯥꯔ ꯇꯔꯨꯛ ꯑꯣꯏꯔꯦ꯫ ꯆꯤꯌꯔ ꯇꯔꯨꯛꯅꯤꯀꯣ꯫ ꯎꯅꯤꯡꯊꯧꯒꯤꯅꯤ꯫ ꯆꯤꯌꯔ ꯇꯔꯨꯛꯁꯤꯗ ꯄ꯭ꯔꯥꯏꯁ ꯀꯃꯥꯏꯅ ꯂꯩꯒꯗꯣꯏꯅꯣ? ꯁꯤ ꯀꯌꯥꯝ? ꯆꯤꯌꯔ ꯇꯔꯨꯛꯁꯦ ꯁꯤ 25 ꯂꯩꯕꯅꯦ, ꯃꯊꯛ ꯑꯦꯟ ꯗꯦꯛ ꯊꯥꯔꯦ꯫ ꯑꯗꯩ ꯒ꯭ꯔꯦꯅꯥꯏꯠꯀꯨꯝꯕ ꯊꯥꯒꯦ ꯍꯥꯏꯔꯒꯁꯨ ꯑꯗꯨꯝ ꯌꯥꯏꯀꯣ꯫ ꯚꯤꯌꯨꯋꯔꯒꯤ ꯑꯄꯥꯝꯕꯅꯦ꯫ ꯀꯁꯇꯃꯔꯒꯤ ꯑꯄꯥꯝꯕꯅꯦꯕ꯫ ꯀꯁꯇꯃꯔꯒꯤ ꯑꯄꯥꯝꯕꯅꯤ꯫ ꯑꯦꯅꯤ ꯗꯤꯖꯥꯏꯟ ꯑꯃ ꯍꯥꯏꯇꯥꯔꯦꯅꯦ꯫ ꯑꯩꯈꯣꯏꯒꯤ ꯒꯨꯒꯜꯗꯒꯤ ꯀꯩꯗꯒꯤ ꯐꯣꯇꯣ ꯑꯃ ꯗꯥꯎꯟꯂꯣꯗ ꯇꯧꯔꯀꯥꯟꯗ ꯂꯥꯛꯑꯀꯥꯟꯗ ꯑꯗꯨꯒꯤ ꯗꯤꯖꯥꯏꯟꯃꯛꯇꯨꯗ ꯆꯟꯕꯤꯌꯣꯅ ꯍꯥꯏꯕꯗꯨꯁꯨ ꯑꯗꯨꯝ ꯆꯟꯕ ꯌꯥꯕ꯭ꯔꯥ? ꯀꯃꯥꯏꯅ ꯇꯧꯕꯅꯣ? ꯃꯃꯥꯡꯗꯁꯨ ꯑꯗꯨꯃꯥꯏꯅ ꯂꯥꯛꯄ ꯑꯗꯨꯝ ꯆꯟꯕꯁꯨ ꯑꯗꯨꯝ ꯌꯥꯎꯋꯦ꯫ ꯑꯗꯨꯒ ꯊꯕꯛꯁꯦ ꯌꯥꯝꯅ ꯆꯤꯜꯂꯒꯗꯤ ꯑꯌꯥꯝꯕꯅ ꯑꯩ ꯀꯣꯏꯊꯣꯛ ꯀꯣꯏꯁꯤꯟꯁꯦ ꯍꯧꯖꯤꯛꯇꯤ ꯂꯥꯏꯔꯣꯡꯒꯨꯝꯕꯁꯦ ꯑꯌꯥꯝꯕ ꯆꯠꯅꯗ꯭ꯔꯦꯕꯀꯣ꯫ ꯑꯗꯨꯅ ꯂꯥꯏꯔꯣꯡ ꯆꯠꯄ ꯆꯠꯅꯗꯕꯒꯤ ꯋꯥꯈꯛꯁꯨ ꯅꯠꯇꯦ, ꯑꯩꯈꯣꯏꯗꯁꯨ ꯁꯨꯕꯗ ꯃꯇꯝ ꯆꯪꯉꯦꯕꯀꯣ꯫ ꯑꯗꯨ ꯃꯇꯝ ꯆꯪꯕꯅꯤꯅ ꯊꯕꯛ ꯆꯤꯜꯂꯛꯑꯒꯗꯤ ꯑꯣꯔꯗꯔꯗꯣ ꯈꯔ ꯂꯣꯜꯂ ꯂꯩꯔꯒꯗꯤ ꯑꯩꯁꯨ ꯂꯥꯏꯔꯣꯡꯒꯨꯝꯕꯗꯤ ꯁꯨꯕꯁꯦ ꯈꯔ ꯋꯥꯏ꯫ ꯁꯨꯃꯥꯏꯅ ꯍꯥꯏꯕꯤꯕꯅꯤꯀꯣ꯫ ꯑꯣꯀꯦ꯫ ꯃꯊꯪꯒꯤꯁꯦ ꯐꯤꯌꯥꯟꯒꯤꯁꯦ ꯑꯃꯨꯛꯇꯪ ꯌꯦꯡꯖꯒꯦ꯫ ꯐꯤꯌꯥꯟꯅꯦ꯫ ꯐꯤꯌꯥꯟꯁꯦ ꯁꯤ ꯀꯌꯥꯝ ꯄꯥꯛꯄꯅꯣ, ꯀꯌꯥꯝ ꯆꯥꯎꯕꯅꯣ ꯍꯥꯏꯕꯗꯨ ꯈꯤꯇꯪ ꯈꯪꯖꯒꯦ꯫ ꯍꯠꯁꯦ ꯁꯤ 5ꯒ ꯏꯟꯆꯤ 3ꯒꯤ ꯍꯠ ꯂꯩꯔꯦ, ꯑꯗꯨꯒ ꯑꯄꯥꯛꯄꯅ 5ꯒ ꯏꯟꯆꯤ 4ꯒꯨꯝꯕ ꯂꯩꯔꯝꯗꯧ ꯃꯥꯜꯂꯦ꯫ ꯑꯗꯣ ꯃꯥꯒꯤ ꯄ꯭ꯔꯥꯏꯁꯁꯦ ꯀꯌꯥꯃꯨꯛ ꯂꯥꯛꯀꯅꯤ? ꯄ꯭ꯔꯥꯏꯁꯁꯦ ꯁꯤ 4,500, 5 ꯑꯗꯨꯅꯤ꯫ 4,500, 5 ꯍꯥꯏꯗꯨꯅꯤ ꯍꯥꯏꯕꯅꯤꯀꯣ꯫ ꯑꯣꯀꯦ꯫ ꯎꯅꯤꯡꯊꯧ ꯉꯥꯛꯇꯅꯤꯅꯤꯀꯣ ꯆꯜꯂꯤꯁꯦ꯫ ꯇꯤꯛ, ꯑꯩꯈꯣꯏꯅ ꯀꯩꯅꯣ ꯑꯣꯏꯗ꯭ꯔꯦ, ꯇꯟꯗ ꯂꯥꯎꯅ ꯆꯟꯕꯗꯣ ꯑꯣꯏꯗꯦꯕꯀꯣ, ꯎꯅꯤꯡꯊꯧꯅꯤ꯫ ꯑꯗꯨꯝ ꯁꯨꯃꯥꯏꯅ ꯍꯥꯏꯕꯤꯕꯅꯤꯀꯣ꯫ ꯑꯗꯨꯒ ꯂꯥꯁꯇ ꯑꯩꯈꯣꯏꯒꯤ ꯀꯃꯟ ꯔꯨꯝꯗ ꯈ꯭ꯋꯥꯏꯗꯒꯤ ꯊꯥꯒꯗꯕ ꯄꯣꯠ ꯍꯥꯏꯇꯥꯔꯦꯅꯦ꯫ ꯁꯤꯒꯤ ꯁꯣꯐꯥ ꯁꯦꯠꯁꯤꯅ ꯄ꯭ꯔꯥꯏꯁ ꯀꯌꯥ, ꯀꯃꯥꯏꯅ ꯂꯩꯕꯤꯒꯦ? ꯁꯤ ꯁꯣꯐꯥꯁꯦ 17 ꯑꯗꯨꯅꯦ, ꯄ꯭ꯂꯦꯟ ꯗꯤꯖꯥꯏꯟꯅꯦꯕꯀꯣ꯫ ꯒ꯭ꯂꯥꯁ ꯇꯦꯕꯜꯁꯤꯗꯤ ꯇꯣꯉꯥꯟꯅ ꯂꯥꯛꯀꯅꯦꯕꯀꯣ꯫ 17 ꯀꯣ? 17ꯅ ꯍꯥꯏꯕꯤꯕꯅꯤ ꯁꯤꯒꯤ ꯄꯣꯠꯁꯤꯗꯀꯣ꯫ ꯃꯌꯥꯝ ꯑꯗꯨꯝ ꯌꯦꯡꯕꯤꯔꯣꯀꯣ꯫ ꯑꯗꯨꯝ ꯑꯩꯈꯣꯏ ꯁꯤꯗꯩ ꯉꯥꯛꯇꯁꯨ ꯂꯧꯒꯅꯤ ꯍꯥꯏꯕ ꯂꯩꯇꯦ, ꯍꯥꯏꯗꯤ ꯑꯇꯣꯞꯄ ꯈꯨꯠ ꯁꯥ ꯍꯩꯔꯕ ꯏꯆꯤꯟ ꯏꯅꯥꯎꯁꯤꯡ ꯏꯔꯩꯆꯥ ꯃꯌꯥꯝ ꯑꯃꯁꯨ ꯂꯩꯔꯤ, ꯃꯈꯣꯏꯗꯒꯤꯁꯨ ꯑꯗꯨꯝ ꯑꯍꯣꯡ ꯑꯆꯥꯎ ꯑꯗꯨꯃꯛ ꯌꯦꯡꯕꯤꯌꯣꯅ ꯍꯥꯏꯖꯒꯦꯀꯣ ꯃꯌꯥꯝ꯫ ꯑꯗꯣ ꯁꯤꯅ ꯄ꯭ꯔꯥꯏꯁ ꯀꯌꯥ, ꯀꯃꯥꯏꯅ ꯂꯩꯒꯗꯒꯦ? ꯁꯤꯁꯦ ꯏꯇꯥꯎ, ꯁꯤꯅ ꯗ꯭ꯔꯦꯁꯤꯡ ꯇꯦꯕꯜꯅꯦ꯫ ꯃꯃꯥꯡꯗ ꯆꯪꯈꯤꯕꯗꯨꯅ ꯕꯣꯛꯁ ꯌꯥꯎꯕꯁꯨ ꯌꯥꯎꯏ, ꯃꯈꯥꯒꯤ ꯗ꯭ꯔꯣꯋꯥꯔꯁꯦ꯫ ꯁꯤꯅ ꯌꯥꯎꯅ ꯌꯥꯎꯔꯦꯀꯣ꯫ ꯑꯗꯨꯒ ꯈꯣꯡ ꯑꯣꯏꯕꯤ ꯗꯤꯖꯥꯏꯟꯗꯤ ꯑꯣꯏꯗꯣꯏꯅꯦ꯫ ꯁꯤ ꯃꯊꯛꯇ ꯂꯥꯏꯠ ꯍꯥꯞꯆꯤꯜꯂꯁꯨ ꯌꯥꯏ, ꯍꯥꯞꯇ꯭ꯔꯁꯨ ꯌꯥꯏ, ꯃꯣꯏꯅ ꯍꯥꯞꯄꯤꯌꯨ ꯍꯥꯏꯔꯒꯅ ꯍꯥꯞꯄꯦ꯫ ꯑꯗꯨꯒ ꯁꯤꯅ ꯑꯃꯨꯛ ꯍꯥꯞꯇ꯭ꯔꯦꯕꯀꯣ꯫ ꯁꯣꯝꯗꯅ ꯃꯦꯀꯞ ꯅꯨꯡ ꯍꯥꯞꯄꯁꯨꯅ ꯕꯣꯛꯁ ꯃꯆꯥ ꯑꯃ ꯍꯥꯞꯄꯦ꯫ ꯒ꯭ꯂꯥꯁ ꯄꯣꯠ ꯃꯅꯨꯡ ꯎꯕꯤꯗ, ꯃꯈꯥꯗꯅ ꯃꯅꯨꯡ ꯎꯗꯕꯤꯗ ꯕꯣꯛꯁ ꯃꯆꯥ ꯑꯃꯒ ꯍꯥꯞꯄꯦ꯫ ꯑꯗꯨꯒ ꯁꯤꯅꯤꯀꯣ ꯍꯧꯖꯤꯛ ꯂꯩꯔꯤꯕ ꯄꯣꯠꯁꯦ꯫ ꯄꯣꯠꯀꯤꯗꯤ ꯑꯗꯨꯝ ꯌꯥꯝ ꯐꯖꯅ ꯑꯗꯨꯝ ꯆꯟꯕ꯭ꯔꯥꯅ ꯈꯜꯂꯦ꯫ ꯁꯤꯁꯨ ꯀꯔꯝꯕ ꯃꯈꯜꯒꯤ ꯎ ꯁꯤꯁꯨ ꯑꯣꯏꯗꯣꯏꯅꯣ? ꯎꯅꯤꯡꯊꯧꯅꯤ꯫ ꯁꯤꯁꯨ ꯎꯅꯤꯡꯊꯧꯅꯤꯀꯣ꯫ ꯑꯗꯣ ꯃꯐꯝꯁꯦ ꯑꯃꯨꯛꯇꯪ ꯍꯥꯏꯕꯤꯌꯣ, ꯃꯐꯝ ꯍꯥꯏꯇꯥꯔꯦ, ꯁꯤꯒꯤ ꯁ꯭ꯇꯣꯔꯁꯤꯒꯤ ꯃꯃꯤꯡꯁꯦ ꯍꯥꯏꯇꯥꯔꯦ꯫ ꯁ꯭ꯇꯣꯔꯁꯤꯒꯤ ꯃꯃꯤꯡꯅ ꯕꯤꯅꯥ ꯐꯔꯅꯤꯆꯔ ꯀꯧꯋꯦꯕꯀꯣ꯫ ꯑꯗꯨꯒ ꯃꯐꯝ ꯖꯒꯥ ꯂꯣꯀꯦꯁꯟꯁꯤꯅ ꯅꯝꯕꯣꯜ ꯃꯥꯏꯕꯝ ꯆꯤꯡꯃꯥꯡ, ꯅꯤꯌꯔ ꯖꯄꯥꯟ ꯃꯦꯃꯣꯔꯤꯌꯦꯜ ꯀꯝꯄ꯭ꯂꯦꯛꯁ꯫ ꯁꯨꯃꯥꯏꯅ ꯑꯗꯨꯝ ꯂꯐꯨꯁꯨ ꯄꯔꯦꯡ ꯑꯃ ꯊꯥꯕꯅꯤꯀꯣ? ꯑꯗꯨꯝ ꯄꯔꯦꯡ ꯍꯧꯕꯅꯤ꯫ ꯑꯗꯨꯗ ꯑꯗꯨꯝ ꯂꯥꯛꯄꯤꯔꯣ ꯃꯌꯥꯝꯅ ꯑꯗꯨꯝ, ꯁꯤꯗ ꯑꯄꯥꯝ ꯄꯥꯝꯗ ꯍꯥꯏꯇꯥꯔꯦꯀꯣ꯫ ꯃꯌꯥꯝ ꯑꯗꯨꯝ ꯈꯟꯕꯤꯌꯣ, ꯍꯥꯏꯗꯤ ꯃꯌꯥꯝꯒꯤ ꯑꯄꯥꯝꯕꯅꯤ, ꯀꯁꯇꯃꯔꯁꯤꯡꯒꯤ ꯑꯄꯥꯝꯕꯅꯤ, ꯍꯥꯏꯗꯤ ꯑꯗꯨꯝ ꯐꯖꯕ ꯐꯖꯗꯕ ꯍꯥꯏꯕꯁꯦ ꯑꯗꯨꯝ ꯃꯌꯥꯝꯒꯤ ꯑꯄꯥꯝꯕ ꯂꯣꯏꯅꯃꯛ ꯑꯣꯏꯕ ꯄꯣꯠ ꯑꯃꯈꯛ ꯑꯣꯏꯔꯛꯄꯅꯤꯅ, ꯑꯄꯥꯝ ꯄꯥꯝꯗꯗꯨ ꯈꯟꯕꯤꯔꯀꯥꯟꯗ, ꯑꯍꯣꯡ ꯑꯆꯥꯎꯗꯨ ꯊꯤꯕꯤꯔꯀꯥꯟꯗ ꯑꯗꯨꯃꯛ ꯂꯩꯕꯤꯅꯕꯒꯤꯗꯃꯛꯇ ꯍꯥꯏꯖꯒꯦ꯫ ꯑꯩꯈꯣꯏ ꯁꯤꯗꯒꯤ ꯉꯥꯛꯇ ꯂꯩꯒꯅꯤ, ꯑꯩꯈꯣꯏ ꯁꯤꯅ ꯍꯦꯜꯂꯦ ꯍꯥꯏꯕꯁꯨ ꯑꯩꯈꯣꯏ ꯀꯩꯁꯨ ꯂꯩꯖꯗꯦꯀꯣ ꯃꯌꯥꯝ꯫ ꯁꯤ ꯈꯛꯇꯪ ꯍꯥꯏꯖꯒꯦ ꯃꯌꯥꯝ꯫ ꯑꯗꯨꯒ ꯂꯨꯍꯣꯡꯕꯒꯤ ꯑꯥꯏꯇꯦꯝꯁꯤꯡꯁꯦ ꯑꯗꯨꯝ ꯈꯔ ꯇꯣꯏꯅ ꯑꯗꯨꯝ ꯊꯥꯒꯠꯆꯔꯛꯅꯕꯒꯤ ꯇꯥꯟꯖꯥꯗꯨ ꯂꯧꯖꯒꯦꯀꯣ ꯃꯌꯥꯝ꯫ ꯑꯩ ꯁꯤ ꯑꯝꯇꯪ ꯍꯥꯏꯖꯒꯦ꯫ ꯑꯩ ꯌꯦꯡꯕꯤꯔꯤꯕ ꯚꯤꯌꯨꯋꯔ ꯈꯨꯗꯤꯡꯃꯛꯄꯨ ꯑꯩ ꯊꯥꯒꯠꯄ ꯐꯣꯡꯗꯣꯛꯆꯔꯤ꯫